ꯄꯤꯇ꯭ꯔꯤ ꯄꯛꯈꯒ ꯃꯔꯤ ꯂꯩꯅꯕ ꯃꯤꯌꯥꯝꯅ ꯇꯣꯏꯅ ꯍꯪꯅꯕ ꯋꯥꯍꯪꯁꯤꯡꯒꯤ ꯃꯔꯛꯇꯒꯤ ꯑꯅꯤꯁꯨꯕ ꯋꯥꯍꯪ ꯑꯣꯏꯅ ꯂꯧꯈꯠꯆꯔꯤ꯫ ꯀꯔꯤꯒꯤꯗꯃꯛ ꯂꯥꯡꯕꯟꯒꯤ ꯁꯤꯊꯔꯛꯄ ꯊꯈꯥꯏꯗ ꯑꯄꯣꯛꯄꯁꯤꯡꯒꯤ ꯁ꯭ꯔꯥꯙ ꯑꯃꯗꯤ ꯇꯔꯄꯟꯅꯆꯤꯡꯕ ꯄꯥꯡꯊꯣꯛꯂꯤꯕꯅꯣ? ꯊꯥꯅ ꯃꯤꯑꯣꯏꯕꯒꯤ ꯅꯨꯡꯗ ꯄꯨꯛꯅꯤꯡꯒꯤ ꯃꯁꯛꯄꯨ ꯑꯣꯏꯔꯤ꯫ ꯊꯥꯅ ꯄꯥꯟꯈꯠꯂꯛꯄ ꯃꯇꯝꯗ ꯃꯤꯑꯣꯏꯕꯅ ꯁꯦꯝꯒꯠ ꯁꯥꯒꯠꯄ, ꯆꯥꯎꯈꯠꯄ ꯑꯃꯗꯤ ꯃꯄꯥꯟ ꯊꯣꯡꯒꯤ ꯑꯣꯏꯕ ꯑꯐꯕ ꯊꯕꯛꯁꯤꯡ ꯄꯥꯡꯊꯣꯛꯏ꯫ ꯊꯥꯅ ꯁꯤꯊꯔꯛꯄ ꯃꯇꯝꯗ ꯃꯤꯑꯣꯏꯕꯅ ꯅꯨꯡꯗ ꯑꯣꯟꯁꯤꯟꯗꯨꯅ ꯑꯥꯠꯃꯥꯒꯤ ꯆꯥꯎꯈꯠꯅꯕ ꯁꯥꯙꯅꯥꯁꯤꯡ ꯇꯧꯅꯩ꯫ ꯏꯄꯥ ꯏꯄꯨꯁꯤꯡ ꯑꯩꯈꯣꯏꯒꯤ ꯅꯨꯡꯗ DNA ꯑꯣꯏꯅ ꯂꯩꯔꯤ꯫ ꯃꯈꯣꯏꯒ ꯃꯔꯤ ꯂꯩꯅꯕ ꯊꯕꯛꯁꯤꯡꯁꯨ ꯑꯩꯈꯣꯏꯅ ꯅꯨꯡꯗ ꯑꯣꯟꯁꯤꯟꯕ ꯃꯇꯝ, ꯍꯥꯏꯕꯗꯤ ꯊꯥꯅ ꯁꯤꯊꯔꯛꯄ ꯃꯇꯝꯗ ꯄꯥꯡꯊꯣꯛꯏ꯫ ꯁꯥꯁꯇ꯭ꯔꯅ ꯇꯥꯛꯂꯤ, "ꯄꯤꯇ꯭ꯔꯦꯠ ꯔꯥꯇ꯭ꯔꯥꯅꯤ ꯃꯥꯁ ꯄ꯭ꯔꯕꯤꯚꯥꯒꯁꯇꯨ ꯄꯛꯁꯌꯣ ꯀꯔꯃ ꯁꯦꯁꯇꯥꯁ꯭ꯋꯍ ꯀ꯭ꯔꯤꯁꯅ ꯁꯨꯛꯂꯍ ꯁ꯭ꯋꯞꯅꯥꯌ ꯁꯔꯕꯔꯤ"꯫ ꯑꯔꯊꯗꯤ, ꯃꯤꯑꯣꯏꯕꯒꯤ ꯊꯥ ꯑꯃꯒꯤ ꯃꯇꯝꯅ ꯄꯤꯇ꯭ꯔꯤꯂꯣꯛꯀꯤ ꯅꯣꯡꯃꯒꯤ ꯃꯇꯝꯅꯤ꯫ ꯁꯤꯊꯔꯛꯄ ꯊꯈꯥꯏꯅ ꯄꯤꯇ꯭ꯔꯤꯁꯤꯡꯒꯤ ꯑꯌꯨꯛ ꯑꯃꯗꯤ ꯅꯨꯡꯊꯤꯜꯒꯤ ꯃꯇꯝꯅꯤ, ꯑꯗꯨꯒ ꯄꯥꯟꯈꯠꯂꯛꯄ ꯊꯈꯥꯏꯅ ꯄꯤꯇ꯭ꯔꯤꯁꯤꯡꯒꯤ ꯑꯍꯤꯡꯒꯤ ꯃꯇꯝꯅꯤ꯫ ꯃꯔꯝꯁꯤꯅ ꯀ꯭ꯔꯤꯁꯅ ꯄꯛꯁ, ꯍꯥꯏꯕꯗꯤ ꯁꯤꯊꯔꯛꯄ ꯊꯈꯥꯏꯁꯤ ꯄꯤꯇ꯭ꯔꯤꯁꯤꯡꯒꯤ ꯊꯕꯛ ꯇꯧꯕ ꯃꯇꯝꯅꯤ, ꯑꯗꯨꯒ ꯄꯥꯟꯈꯠꯂꯛꯄ ꯊꯈꯥꯏꯅ ꯃꯈꯣꯏꯒꯤ ꯇꯨꯝꯕ ꯃꯇꯝꯅꯤ꯫ ꯄ꯭ꯔꯤꯊꯤꯕꯤꯗ ꯊꯥꯁꯤ ꯑꯣꯏꯕ ꯅꯨꯃꯤꯠꯁꯤ ꯑꯄꯣꯛꯄꯁꯤꯡꯒꯤ ꯅꯨꯃꯤꯠ ꯌꯨꯡꯕ ꯃꯇꯝ ꯑꯣꯏꯗꯨꯅ, ꯃꯤꯑꯣꯏꯕ ꯑꯃꯗꯤ ꯑꯄꯣꯛꯄꯁꯤꯡꯒꯤ ꯃꯔꯛꯇ ꯂꯩꯔꯤꯕ ꯌꯨꯈꯜ ꯑꯗꯨ ꯈ꯭ꯋꯥꯏꯗꯒꯤ ꯄꯥꯊꯕ ꯅꯨꯃꯤꯠ ꯑꯣꯏꯕꯅ, ꯈ꯭ꯋꯥꯏꯗꯒꯤ ꯃꯔꯨ ꯑꯣꯏꯕ ꯑꯄꯣꯛꯄꯒꯤ ꯊꯧꯔꯝꯁꯤꯡ ꯊꯥꯁꯤ ꯅꯨꯃꯤꯠꯇ ꯄꯥꯡꯊꯣꯛꯏ꯫ ꯃꯥꯏꯀꯩ ꯉꯥꯛꯄ ꯂꯥꯏꯁꯤꯡꯒꯤ ꯃꯅꯨꯡꯗꯁꯨ ꯈꯥ ꯃꯥꯏꯀꯩ ꯉꯥꯛꯂꯤꯕ ꯖꯣꯝꯄꯨꯔ ꯑꯁꯤ ꯃꯈꯥ ꯃꯥꯏꯀꯩꯗ ꯂꯩ꯫ ꯖꯣꯝꯄꯨꯔꯒꯤ ꯃꯅꯨꯡꯗ ꯒꯔꯚꯣꯗꯀ ꯁꯥꯒꯔꯒꯤ ꯃꯊꯛꯇ ꯄꯤꯇ꯭ꯔꯤꯂꯣꯛ ꯂꯩ ꯍꯥꯏꯅ ꯁꯥꯁꯇ꯭ꯔꯅ ꯇꯥꯛꯂꯤ꯫ ꯅꯨꯃꯤꯠꯅ ꯃꯈꯥ ꯃꯥꯏꯀꯩꯗ ꯍꯥꯏꯊꯈꯤꯗꯨꯅ ꯀꯩꯅꯥ ꯔꯥꯁꯤꯗ ꯆꯪꯕ ꯃꯇꯝꯗ ꯄꯤꯇ꯭ꯔꯤꯂꯣꯛꯀ ꯄ꯭ꯔꯤꯊꯤꯕꯤꯒ ꯅꯛꯁꯤꯟꯅꯗꯨꯅ ꯃꯤꯑꯣꯏꯕꯅ ꯃꯥꯒꯤ ꯑꯄꯣꯛꯄꯁꯤꯡꯒ ꯄꯥꯎ ꯐꯥꯎꯅꯕ ꯌꯥꯕ ꯃꯇꯝ ꯑꯣꯏ꯫ ꯃꯇꯝꯁꯤꯗ ꯃꯄꯥ ꯃꯄꯨ ꯅꯤꯡꯖꯕꯁꯤꯡꯅ ꯁꯣꯏꯗꯅ ꯑꯄꯣꯛꯄꯁꯤꯡ ꯃꯪꯗ ꯎꯕ ꯐꯪꯒꯅꯤ꯫ ꯄꯨꯔꯥꯟꯒꯤ ꯃꯇꯨꯡ ꯏꯟꯅꯗꯤ ꯍꯥꯏꯔꯤꯕ ꯃꯇꯝꯁꯤꯗ ꯑꯄꯣꯛꯄꯁꯤꯡꯕꯨ ꯃꯥ ꯃꯥꯒꯤ ꯏꯃꯨꯡ ꯃꯅꯨꯡꯗ ꯀꯨꯝꯊꯍꯜꯂꯤ ꯍꯥꯏꯅ ꯇꯥꯛꯂꯤ꯫ ꯃꯇꯝꯁꯤ ꯑꯄꯣꯛꯄꯁꯤꯡꯒꯤ ꯑꯌꯨꯛ ꯅꯨꯡꯊꯤꯜꯒꯤ ꯃꯇꯝ ꯑꯣꯏꯔꯤꯕ ꯁꯤꯊꯔꯛꯄ ꯂꯥꯡꯕꯟꯒꯤ ꯊꯈꯥꯏꯗ ꯇꯥꯕꯅ ꯃꯤꯑꯣꯏꯕꯅ ꯃꯥ ꯃꯥꯒꯤ ꯃꯄꯥ ꯃꯄꯨꯁꯤꯡꯒꯤꯗꯃꯛꯇ ꯉꯝꯖꯕ ꯁ꯭ꯔꯥꯙ, ꯇꯔꯄꯟ ꯑꯃꯗꯤ ꯗꯥꯟꯅꯆꯤꯡꯕ ꯄꯥꯡꯊꯣꯛꯏ꯫ 16ꯅꯤ ꯄꯥꯟꯕꯕꯨ ꯀ꯭ꯔꯤꯁꯅ ꯄꯛꯁꯒꯤ ꯅꯣꯡꯃ ꯄꯥꯟꯕ ꯀꯧꯏ꯫ ꯅꯨꯃꯤꯠꯁꯤꯗꯒꯤ ꯍꯧꯗꯨꯅ ꯀ꯭ꯔꯤꯁꯅ ꯄꯛꯁꯒꯤ 15ꯅꯤ ꯄꯥꯟꯕ, ꯍꯥꯏꯕꯗꯤ ꯊꯥꯁꯤ ꯐꯥꯎꯕꯁꯤ ꯑꯄꯣꯛꯄꯁꯤꯡꯒꯤ ꯑꯣꯏꯕ ꯑꯆꯧꯕ ꯃꯦꯂꯥ ꯑꯃꯅꯤ꯫ ꯃꯥ ꯃꯥꯅ ꯂꯩꯈꯤꯗꯕ ꯊꯕꯥꯟ ꯑꯗꯨꯒꯤ ꯃꯇꯨꯡ ꯏꯟꯅ ꯆꯥꯟꯅꯅ 16ꯅꯤ ꯄꯥꯟꯕꯗꯒꯤ ꯊꯥꯁꯤ ꯐꯥꯎꯕꯒꯤ ꯃꯅꯨꯡꯗ ꯍꯥꯏꯔꯤꯕ ꯊꯧꯔꯝꯁꯤꯡꯁꯤ ꯄꯥꯡꯊꯣꯛꯀꯅꯤ꯫ ꯄꯥꯟꯈꯠꯂꯛꯄ 7ꯅꯤ ꯄꯥꯟꯕꯗ ꯂꯩꯈꯤꯗ꯭ꯔꯕꯗꯤ 22ꯅꯤ ꯄꯥꯟꯕꯗ ꯄꯥꯡꯊꯣꯛꯀꯅꯤ꯫ ꯑꯗꯨꯒ ꯑꯈꯟꯅꯅ 19ꯅꯤ ꯑꯃꯗꯤ 20ꯅꯤ ꯄꯥꯟꯕꯗ ꯚꯔꯅꯤ ꯅꯛꯁꯇ꯭ꯔꯅ ꯄꯥꯜꯂꯕꯗꯤ ꯚꯔꯅꯤ ꯁ꯭ꯔꯥꯙ ꯀꯧꯏ꯫ ꯅꯨꯃꯤꯠꯁꯤꯗ ꯁ꯭ꯔꯥꯙ ꯁꯣꯟꯕꯤꯔꯕꯗꯤ ꯒꯌꯥꯗ ꯁ꯭ꯔꯥꯙ ꯄꯥꯡꯊꯣꯛꯄꯒꯤ ꯐꯣꯜ ꯆꯞ ꯆꯥꯅ ꯐꯪꯏ꯫ ꯃꯄꯨꯔꯣꯏꯕꯗꯒꯤ ꯍꯥꯟꯅ ꯁꯤꯕ ꯅꯨꯄꯤꯁꯤꯡꯒꯤ ꯑꯣꯏꯅ 24ꯅꯤ ꯄꯥꯟꯕꯗ ꯄꯥꯡꯊꯣꯛꯀꯅꯤ꯫ ꯅꯨꯃꯤꯠ ꯑꯁꯤꯕꯨ ꯑꯕꯤꯙꯕꯥ ꯅꯕꯃꯤ ꯀꯧꯏ꯫ ꯂꯝꯕꯣꯏꯈ꯭ꯔꯕꯁꯤꯡꯒꯤ ꯑꯣꯏꯅ 27ꯅꯤ ꯄꯥꯟꯕꯗ ꯄꯥꯡꯊꯣꯛꯀꯅꯤ꯫ ꯑꯦꯛꯁꯤꯗꯦꯟꯠꯅꯆꯤꯡꯕꯗ ꯂꯩꯈꯤꯗ꯭ꯔꯕꯁꯤꯡꯒꯤ ꯑꯣꯏꯅ 29ꯅꯤ ꯄꯥꯟꯕꯗ ꯄꯥꯡꯊꯣꯛꯀꯅꯤ꯫ ꯏꯃꯥ ꯄꯣꯛꯄ ꯏꯄꯨ ꯑꯃꯗꯤ ꯏꯕꯣꯛꯀꯤ ꯑꯣꯏꯅ 16ꯅꯤ ꯄꯥꯟꯕꯗ ꯄꯥꯡꯊꯣꯛꯄꯤꯒꯅꯤ꯫ ꯍꯥꯏꯔꯤꯕ ꯈꯨꯗꯤꯡꯃꯛꯀꯤ ꯑꯄꯨꯟꯕ ꯐꯣꯜ ꯄꯤꯕ ꯊꯥꯁꯤ ꯅꯨꯃꯤꯠꯇꯗꯤ ꯈꯨꯗꯤꯡꯃꯛꯀꯤ ꯑꯣꯏꯅ ꯁ꯭ꯔꯥꯙ, ꯇꯔꯄꯟ ꯑꯃꯗꯤ ꯗꯥꯟꯅꯆꯤꯡꯕ ꯇꯧꯕꯤꯕ ꯌꯥꯕ ꯈ꯭ꯋꯥꯏꯗꯒꯤ ꯐꯕ ꯅꯨꯃꯤꯠꯅꯤ꯫